ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯕꯒ ꯂꯣꯏꯅꯅ ꯉꯁꯤ ꯐꯦꯕ꯭ꯔꯨꯋꯥꯔꯤꯒꯤ ꯇꯥꯡ 12, ꯏꯪ ꯀꯨꯝꯖꯥ 2022, ꯊꯥꯡꯖ ꯅꯨꯃꯤꯠꯀꯤ ꯈꯣꯝꯖꯤꯟꯕ ꯄꯥꯎ ꯁꯟꯗꯣꯛꯆꯔꯤ꯫ ꯀꯥꯁꯥꯔ ꯖꯤꯂꯥꯒꯤ ꯂꯈꯤꯄꯨꯔ ꯁꯕ ꯗꯤꯕꯤꯖꯟꯒꯤ ꯃꯅꯨꯡ ꯆꯟꯅ ꯂꯩꯕ ꯅꯦꯁꯅꯦꯜ ꯌꯨꯊ ꯀ꯭ꯂꯕ ꯁꯤꯡꯒꯦꯔꯕꯟꯅ ꯆꯍꯤ ꯈꯨꯗꯤꯡꯒꯤ ꯄꯥꯡꯊꯣꯛꯇꯨꯅ ꯂꯥꯛꯂꯤꯕ ꯋꯥꯖ ꯃꯍꯐꯤꯜ 14ꯔꯛ ꯁꯨꯕ ꯑꯣꯏꯅ ꯉꯁꯤ ꯄꯥꯡꯊꯣꯛꯀꯗꯧꯔꯤ꯫ ꯀꯣꯑꯣꯄꯔꯦꯇꯤꯚ ꯀꯝꯄ꯭ꯂꯦꯛꯁ ꯁꯤꯡꯒꯦꯔꯕꯣꯟꯗ ꯄꯥꯡꯊꯣꯛꯀꯗꯧꯔꯤꯕ ꯆꯍꯤꯒꯤ ꯋꯥꯖ ꯃꯍꯐꯤꯜ ꯑꯁꯤꯗ ꯄꯣꯊꯥꯔꯕ ꯑꯣꯖꯥ ꯃꯧꯂꯥꯅꯥ ꯍꯃꯤꯗ ꯑꯂꯤꯅ ꯁꯗꯔ ꯑꯣꯏꯒꯅꯤ, ꯑꯗꯨꯒ ꯃꯧꯂꯥꯅꯥ ꯑꯕꯗꯨꯜꯂꯥ ꯁꯂꯤꯝ ꯆꯇꯨꯔꯕꯦꯗꯤꯅ ꯑꯊꯣꯏꯕ ꯃꯤꯊꯨꯡ ꯑꯣꯏꯒꯅꯤ ꯍꯥꯏꯔꯤ꯫ ꯋꯥꯖ ꯃꯍꯐꯤꯜ ꯑꯁꯤꯗ ꯂꯝ ꯂꯝꯒꯤ ꯁꯛꯅꯥꯏꯔꯕ ꯑꯥꯂꯤꯝꯁꯤꯡꯅ ꯀꯨꯔꯥꯟ ꯑꯃꯁꯨꯡ ꯍꯗꯤꯁꯀꯤ ꯃꯤꯠꯌꯦꯡꯗꯒꯤ ꯇꯣꯉꯥꯟ ꯇꯣꯉꯥꯟꯕ ꯍꯤꯔꯝ ꯀꯌꯥꯗ ꯋꯥ ꯉꯥꯡꯒꯗꯧꯔꯤ꯫ ꯉꯔꯥꯡ ꯅꯨꯡꯊꯤꯜ ꯄꯨꯡ 5 ꯇꯥꯕ ꯃꯇꯝꯗ ꯀꯥꯁꯥꯔ ꯄꯂꯥꯔꯕꯣꯟꯒꯤ ꯔꯨꯔꯦꯜ ꯗꯦꯕꯂꯞꯃꯦꯟꯠ ꯑꯦꯁꯣꯁꯤꯌꯦꯁꯟꯅ ꯁꯤꯜ ꯂꯥꯡꯗꯨꯅ ꯃꯤꯌꯥꯝꯒꯤ ꯑꯣꯏꯕ ꯃꯤꯐꯝ ꯑꯃ ꯄꯥꯡꯊꯣꯛꯈ꯭ꯔꯦ꯫ ꯃꯩꯁꯅꯥꯝ ꯀꯃꯂꯥꯀꯥꯟꯇꯒꯤ ꯁꯪꯒꯥꯏꯗ ꯄꯥꯡꯊꯣꯛꯈꯤꯕ ꯃꯤꯐꯝ ꯑꯗꯨ ꯈꯥꯏꯗꯦꯝ ꯒꯧꯔꯍꯔꯤꯅ ꯃꯤꯐꯝ ꯃꯄꯨ ꯑꯣꯏꯈꯤ ꯍꯥꯏꯔꯤ꯫ ꯃꯤꯐꯝ ꯑꯗꯨꯗ ꯇꯤꯜꯂꯔꯤꯕ ꯃꯤꯌꯥꯝꯅ ꯄꯂꯥꯔꯕꯣꯟꯒꯤ ꯂꯝꯂꯣꯡ ꯃꯔꯤ ꯐꯥꯡꯕꯗ ꯑꯃ ꯍꯦꯛꯅ ꯅꯦꯁꯅꯦꯜ ꯍꯥꯏꯋꯦ ꯅꯝꯕꯔ 37ꯒ ꯊꯪꯅꯅ ꯏꯃꯥ ꯄꯥꯟꯊꯣꯏꯕꯤꯒꯤ ꯁꯪꯂꯦꯟ ꯑꯃ ꯁꯥꯕ ꯍꯥꯏꯅ ꯑꯃꯠꯇ ꯑꯣꯏꯅ ꯋꯥꯔꯦꯞꯅꯈꯤ꯫ ꯁꯪꯂꯦꯟ ꯑꯁꯤ ꯂꯥꯛꯂꯤꯕ ꯅꯤꯡꯊꯧꯀꯥꯕ ꯅꯨꯃꯤꯠꯇ ꯎꯔꯦꯞ ꯎꯌꯨꯡ ꯇꯝꯗꯨꯅ ꯏꯃꯥ ꯄꯥꯟꯊꯣꯏꯕꯤ ꯁꯪꯂꯦꯟꯕꯨ ꯁꯦꯝꯕꯗ ꯑꯃꯠꯇ ꯑꯣꯏꯅ ꯊꯧꯗꯥꯡ ꯂꯧꯃꯤꯟꯅꯁꯤ ꯍꯥꯏꯕꯗ ꯍꯔꯥꯎ ꯍꯔꯥꯎ ꯌꯥꯅꯈꯤ ꯍꯥꯏꯅ ꯔꯨꯔꯦꯜ ꯗꯦꯕꯂꯞꯃꯦꯟꯠ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ ꯃꯩꯁꯅꯥꯝ ꯖꯤꯇꯦꯟꯅ ꯄꯥꯎꯗꯝꯂꯛꯂꯤ꯫ ꯃꯌꯥꯝꯗ ꯑꯝꯇꯪ, ꯀꯩꯅꯣ, ꯄ꯭ꯔꯁꯤꯗꯦꯟꯠ ꯑꯌꯥꯕ ꯂꯧꯔ ꯃꯌꯥꯝꯗ ꯑꯝꯇꯪ, ꯑꯩꯈꯣꯏ ꯃꯇꯝꯁꯨ ꯁꯥꯡꯗꯔꯦ꯫ ꯄ꯭ꯔꯁꯤꯗꯦꯟꯠ ꯁꯦꯀ꯭ꯔꯦꯇꯔꯤꯁꯦ ꯀꯅꯥ ꯑꯣꯏꯍꯟꯕ, ꯀꯃꯤꯇꯤꯁꯦ ꯀꯅꯥ ꯀꯅꯥ ꯂꯩꯖꯕ ꯑꯝꯇꯪ ꯃꯌꯥꯝ ꯇꯥꯟꯅꯁꯤ꯫ ꯁꯦꯀ꯭ꯔꯦꯇꯔꯤ ꯑꯃ, ꯒꯥꯔꯤꯗꯣ ꯉꯥꯏ ꯂꯩꯔꯦ꯫ ꯀꯔꯤꯒꯨꯝꯕ ꯑꯣꯏꯗꯒꯤ ꯌꯦꯠꯇꯒꯤ ꯑꯗꯨ ꯅꯪ ꯂꯥꯏꯠꯁꯦ ꯀꯥꯏ ꯄꯤꯔꯤꯅꯣ? ꯃꯤꯉꯣꯟꯗ ꯑꯃꯨꯛ ꯉꯥꯗꯕ, ꯃꯁꯥꯅ ꯄꯥꯎꯈꯨꯝ ꯄꯤ ꯉꯝꯕ꯫ ꯍꯧꯖꯤꯛꯀꯤ ꯃꯇꯝꯗ ꯑꯣꯐꯤꯁ ꯆꯠꯅꯗꯦ꯫ ꯃꯇꯝ ꯈꯨꯗꯤꯡꯃꯛꯇ ꯍꯧꯖꯤꯛꯀꯤ ꯃꯇꯝꯗ ꯅꯧꯅ ꯌꯨꯝ ꯁꯥꯟꯅꯔꯛꯏꯕ ꯑꯣꯐꯤꯁ ꯁꯥꯟꯅꯔꯛꯏꯕ ꯄꯨꯝꯅꯃꯛꯁꯦ ꯂꯝꯕꯦꯟꯗꯒꯤ ꯈꯨꯅꯤꯡ ꯃꯔꯤ ꯃꯉꯥ ꯊꯣꯡꯒꯠꯂꯒ ꯁꯥꯔꯕ ꯉꯥꯛꯇꯅꯤ꯫ ꯌꯥꯏꯁꯦ꯫ ꯑꯩ ꯅꯉꯣꯟꯗ ꯅꯍꯥꯟꯁꯨ ꯍꯥꯏꯗ꯭ꯔꯥ, ꯁꯪꯂꯦꯟ ꯊꯨꯒꯥꯏꯅꯕ ꯄ꯭ꯂꯥꯟ ꯇꯧꯔꯤꯗꯣ ꯁꯣꯝ ꯂꯧ, ꯊꯨꯒꯥꯏꯌꯨ, ꯂꯩꯕꯥꯛ ꯀꯟꯇꯦꯛ ꯄꯤꯊꯣꯛꯀꯣ꯫ ꯇꯔꯞ 100 ꯆꯪꯒꯗ꯭ꯔꯥ, 20 ꯆꯪꯒꯗ꯭ꯔꯥ, ꯀꯌꯥꯅꯣ? ꯃꯗꯨ ꯆꯪꯒꯗ꯭ꯔꯥ, ꯍꯦꯛꯇ ꯇꯧꯖꯔꯅꯤꯅꯦ꯫ ꯆꯥꯕꯁꯨ ꯍꯩꯇꯦ꯫ ꯑꯗꯨ ꯇꯧꯕ ꯉꯝꯗ꯭ꯔꯗꯤ ꯅꯪ ꯄ꯭ꯔꯦꯁꯤꯗꯦꯟ ꯃꯇꯝ ꯆꯠꯈ꯭ꯔꯅꯤ, ꯅꯪ ꯀꯔꯤ ꯇꯧꯔꯝꯗꯣꯔꯤ? ꯑꯗꯨ ꯆꯥꯕ ꯍꯩꯔꯒ ꯑꯗꯨ ꯇꯧꯅ ꯍꯩꯗꯣ ꯑꯩ ꯑꯗꯨ ꯇꯧꯅꯕ ꯅꯪꯕꯨ ꯃꯇꯤꯛ ꯆꯥꯏꯅ ꯑꯩꯒ ꯇꯦꯕꯜ ꯇꯣꯛ ꯇꯧꯔ ꯈꯪꯗꯣꯏꯅꯦꯕ꯫ ꯅꯪꯅ ꯂꯝꯕꯤꯗ ꯂꯥꯛꯑꯣ꯫ ꯎꯙꯥꯔꯕꯣꯟꯒꯤ ꯅꯨꯇꯨꯟ ꯗꯌꯥꯄꯨꯔ ꯑꯦꯔꯤꯌꯥꯗ ꯑꯥꯏꯟ ꯀꯥꯏꯅ ꯆꯤꯡ ꯇꯦꯝꯈꯥꯏꯗꯨꯅ ꯂꯩꯕꯥꯛ ꯍꯣꯟꯗꯣꯛꯈꯤꯕꯒꯤ ꯊꯕꯛ ꯇꯠꯇꯅ ꯆꯠꯊꯔꯛꯂꯤ꯫ ꯑꯁꯤꯒꯨꯝꯕ ꯃꯍꯧꯁꯥꯒꯤ ꯃꯥꯌꯣꯛꯇ ꯃꯤꯑꯣꯏꯕꯅ ꯇꯝꯊꯤꯅ ꯂꯥꯟꯖꯪꯕꯁꯤꯒꯤ ꯃꯍꯩ ꯑꯣꯏꯅ ꯆꯤꯡ ꯀꯌꯥ ꯃꯥꯟꯅꯕ ꯂꯩꯃꯥꯏ ꯑꯣꯟꯈꯤꯕ ꯂꯩꯔꯦ꯫ ꯑꯁꯨꯝꯅ ꯆꯞ ꯃꯥꯟꯅꯕ ꯂꯩꯕꯥꯛ ꯀꯣꯊꯣꯛꯄꯒꯤ ꯊꯧꯗꯣꯛ ꯑꯃꯗ ꯆꯤꯡꯃꯥꯏꯗꯒꯤ ꯀꯤꯟꯊꯔꯛꯄ ꯂꯩꯕꯥꯛꯅ ꯃꯤꯑꯣꯏ ꯑꯃ ꯅꯟꯁꯤꯟꯈꯤꯕꯗꯒꯤ ꯊꯤꯕ ꯐꯪꯗꯅ ꯂꯩꯔꯝꯕꯗꯒꯤ ꯑꯃꯨꯛ ꯑꯁꯤꯕ ꯍꯛꯆꯥꯡ ꯑꯣꯏꯅ ꯐꯪꯂꯦ꯫ ꯑꯦꯛꯁꯀꯥꯚꯦꯇꯔꯅ ꯆꯤꯡꯗꯒꯤ ꯂꯩꯕꯥꯛ ꯀꯣꯊꯣꯛꯇꯨꯅ ꯇꯤꯄꯔ ꯑꯃꯗ ꯂꯣꯗ ꯇꯧꯔꯤꯉꯩꯗ ꯇꯤꯄꯔꯒꯤ ꯃꯅꯥꯛꯇ ꯂꯦꯞꯇꯨꯅ ꯂꯩꯔꯤꯕ ꯗ꯭ꯔꯥꯏꯚꯔꯕꯨ ꯂꯩꯕꯥꯛꯅ ꯅꯟꯁꯤꯟꯈ꯭ꯔꯦ꯫ ꯂꯥꯏꯕꯛ ꯊꯤꯔꯕ ꯗ꯭ꯔꯥꯏꯚꯔ ꯑꯁꯤ ꯄꯥꯟꯒ꯭ꯔꯥꯝ ꯄꯥꯔꯠ 3ꯒꯤ ꯀꯨꯇꯤ ꯃꯣꯅꯥ ꯍꯥꯏꯔꯒꯁꯨ ꯈꯪꯅꯕ ꯍꯨꯁꯦꯟ ꯑꯍꯃꯗꯅꯤ ꯍꯥꯏꯔꯤ꯫ ꯊꯧꯗꯣꯛ ꯑꯁꯤ ꯉꯔꯥꯡ ꯅꯨꯡꯊꯤꯜꯒꯤ ꯄꯨꯡ 6ꯇ ꯊꯣꯛꯈꯤꯕꯅꯤ꯫ ꯀꯨꯇꯤ ꯃꯣꯅꯥꯒꯤ ꯍꯛꯆꯥꯡ ꯑꯁꯤꯕ ꯑꯣꯏꯅ NDRF ꯑꯃꯁꯨꯡ SDRFꯀꯤ ꯗꯣꯜꯅ ꯊꯤ ꯍꯨꯝꯗꯨꯅ ꯂꯧꯊꯣꯛꯈ꯭ꯔꯦ꯫ ꯃꯥꯏꯀꯩ ꯑꯃꯔꯣꯝꯗꯅ ꯇꯤꯄꯔꯒꯤ ꯍꯦꯟꯗꯤꯃꯦꯟ ꯑꯃꯁꯨꯡ ꯑꯦꯛꯁꯀꯥꯚꯦꯇꯔꯒꯤ ꯗ꯭ꯔꯥꯏꯚꯔ ꯃꯐꯝꯗꯨ ꯊꯥꯗꯣꯛꯇꯨꯅ ꯆꯦꯟꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯑꯁꯥꯝ ꯌꯨꯅꯤꯚꯔꯁꯤꯇꯤꯒꯤ 19ꯁꯨꯕ ꯀꯟꯚꯣꯀꯦꯁꯟ ꯂꯥꯛꯂꯤꯕ ꯑꯦꯄ꯭ꯔꯤꯜꯒꯤ ꯇꯥꯡ 6ꯇ ꯄꯥꯡꯊꯣꯛꯀꯗꯧꯔꯤ꯫ ꯌꯨꯅꯤꯚꯔꯁꯤꯇꯤ ꯑꯁꯤꯒꯤ ꯀꯦꯝꯄꯁꯇ ꯄꯥꯡꯊꯣꯛꯀꯗꯧꯔꯤꯕ ꯀꯟꯚꯣꯀꯦꯁꯟ ꯑꯁꯤꯗ ꯃꯥꯏ ꯄꯥꯛꯈ꯭ꯔꯕ ꯃꯍꯩꯔꯣꯏ PhD ꯑꯃꯁꯨꯡ MPhil ꯁ꯭ꯀꯣꯂꯔꯁꯤꯡꯗ ꯗꯤꯒ꯭ꯔꯤꯒꯤ ꯁꯛꯈꯪꯆꯦ ꯄꯤꯒꯗꯧꯔꯤ꯫ ꯗꯤꯒ꯭ꯔꯤꯒꯤ ꯁꯛꯈꯪꯆꯦ ꯑꯁꯤ ꯌꯨꯅꯤꯚꯔꯁꯤꯇꯤ ꯑꯁꯤꯅ 19ꯁꯨꯕ ꯀꯟꯚꯣꯀꯦꯁꯟꯗ ꯖꯅꯋꯥꯔꯤ ꯇꯥꯡ 22, 2020ꯗꯒꯤ ꯐꯦꯕ꯭ꯔꯨꯋꯥꯔꯤ ꯇꯥꯡ 11, 2022 ꯐꯥꯎꯕꯒꯤ ꯃꯅꯨꯡꯗ ꯃꯥꯏ ꯄꯥꯛꯈ꯭ꯔꯕ ꯃꯍꯩꯔꯣꯏꯁꯤꯡꯗꯇ ꯄꯤꯒꯅꯤ ꯍꯥꯏꯔꯤ꯫ ꯀꯟꯚꯣꯀꯦꯁꯟ ꯑꯁꯤꯒꯤ ꯑꯣꯟꯂꯥꯏꯟ ꯑꯦꯄ꯭ꯂꯤꯀꯦꯁꯟ ꯉꯔꯥꯡ ꯐꯦꯕ꯭ꯔꯨꯋꯥꯔꯤꯒꯤ ꯇꯥꯡ 11ꯗꯒꯤ ꯊꯥꯕ ꯍꯧꯈ꯭ꯔꯦ꯫ ꯐꯦꯕ꯭ꯔꯨꯋꯥꯔꯤ ꯇꯥꯡ 20ꯒꯤ ꯅꯨꯃꯤꯗꯥꯡ ꯐꯥꯎꯕꯗ ꯑꯣꯟꯂꯥꯏꯟ ꯑꯦꯄ꯭ꯂꯤꯀꯦꯁꯟ ꯍꯥꯡꯗꯨꯅ ꯊꯝꯒꯅꯤ ꯍꯥꯏꯔꯤ꯫ ꯀꯦꯟꯗꯤꯗꯦꯠꯁꯤꯡꯅ ꯌꯨꯅꯤꯚꯔꯁꯤꯇꯤꯒꯤ ꯋꯦꯕꯁꯥꯏꯠꯇ ꯆꯪꯗꯨꯅ ꯔꯦꯖꯤꯁꯇ꯭ꯔꯦꯁꯟ ꯇꯧꯕ ꯌꯥꯒꯅꯤ꯫ ꯀꯟꯚꯣꯀꯦꯁꯟ ꯑꯁꯤꯒꯤ ꯅꯣꯡꯃꯒꯤ ꯃꯥꯡꯗ ꯔꯤꯍꯔꯁꯦꯜ ꯇꯧꯒꯅꯤ, ꯂꯣꯏꯅꯅ ꯌꯨꯅꯤꯐꯣꯔꯝ ꯑꯃꯁꯨꯡ ꯃꯊꯧ ꯇꯥꯕ ꯄꯣꯠꯆꯩꯁꯤꯡꯁꯨ ꯅꯨꯃꯤꯠ ꯑꯁꯤꯃꯛꯇ, ꯍꯥꯏꯕꯗꯤ ꯅꯣꯡꯃꯒꯤ ꯃꯥꯡꯗ ꯄꯤꯒꯗꯧꯔꯤ꯫ ꯄꯟꯕ ꯌꯥꯏ, ꯀꯟꯚꯣꯀꯦꯁꯟ ꯑꯁꯤ ꯐꯤꯖꯤꯀꯦꯜ ꯃꯣꯗꯇ ꯄꯥꯡꯊꯣꯛꯀꯅꯤ ꯍꯥꯏꯔꯤ꯫ ꯙꯣꯂꯥꯏ GPꯒꯤ ꯂꯥꯟꯇꯨꯒ꯭ꯔꯥꯝꯒꯤ ꯅ꯭ꯔꯤꯄꯦꯟ ꯑꯃꯁꯨꯡ ꯄ꯭ꯔꯕꯤꯟꯕꯨ ꯃꯤꯖꯣꯔꯥꯝꯗ ꯇꯝꯊꯤꯅ ꯍꯥꯠꯇꯣꯛꯄꯤꯔꯛꯄꯒ ꯃꯔꯤ ꯂꯩꯅꯕ ꯋꯥꯔꯤ ꯋꯥꯈꯣꯡ ꯁꯤꯜꯆꯔꯒꯤ MP Shri ꯔꯥꯖꯗꯤꯞ ꯔꯥꯏꯅ ꯔꯥꯖ꯭ꯌ ꯁꯚꯥꯗ ꯇꯝꯈ꯭ꯔꯦ꯫ ꯃꯈꯥ ꯇꯥꯅ ꯖꯤꯔꯣ ꯑꯋꯥꯔꯒꯤ ꯈꯨꯗꯣꯡꯆꯥꯕ ꯂꯧꯔꯗꯨꯅ ꯃꯤꯍꯥꯠ ꯑꯁꯤꯕꯨ CBI enquiry ꯇꯧꯕꯤꯅꯕ ꯑꯀꯟꯕ ꯗꯥꯕꯤꯁꯨ MP ꯑꯁꯤꯅ ꯔꯥꯖ꯭ꯌ ꯁꯚꯥꯗ ꯊꯥꯡꯒꯠꯈ꯭ꯔꯦ꯫ ꯀꯁꯥꯔꯗ ꯑꯣꯄꯔꯦꯁꯟ ꯑꯣꯜ ꯑꯥꯎꯠꯀꯤ ꯃꯈꯥ ꯇꯥꯕ ꯈꯣꯡꯖꯪ ꯂꯦꯞꯄ ꯂꯩꯇꯅ ꯆꯠꯊꯔꯤ꯫ ꯑꯣꯄꯔꯦꯁꯟ ꯑꯁꯤ ꯕꯔꯃꯤꯁ ꯁꯨꯄꯥꯔꯤ ꯂꯂꯣꯟꯕꯁꯤꯡꯒꯤ ꯃꯥꯌꯣꯛꯇ ꯆꯠꯊꯔꯤꯕꯅꯤ꯫ ꯍꯧꯈꯤꯕ ꯅꯨꯃꯤꯠ ꯈꯔꯅꯤꯗ ꯂꯂꯣꯟꯕꯁꯤꯗ ꯆꯦꯟꯅꯔꯤꯕ ꯃꯥꯐꯤꯌꯥ ꯀꯌꯥꯁꯨ ꯐꯥꯒꯠꯈ꯭ꯔꯦ꯫ ꯀꯌꯥ ꯑꯃꯅ ꯄꯨꯂꯤꯁꯇꯒꯤ ꯂꯣꯠꯇꯨꯅ ꯂꯩꯅꯕꯁꯨ ꯌꯥꯎꯔꯤ ꯍꯥꯏꯅ ꯊꯥꯖꯕ ꯌꯥꯕ ꯄꯥꯎ ꯑꯃꯅ ꯍꯥꯏꯔꯤ꯫ ꯁꯍꯔ ꯑꯃꯁꯨꯡ ꯈꯨꯡꯒꯪꯗ ꯂꯩꯔꯤꯕ ꯃꯤꯑꯣꯏꯁꯤꯡꯒꯤꯗꯃꯛ ꯚꯥꯔꯠ ꯁꯔꯀꯥꯔꯅ ꯅꯨꯡꯉꯥꯏꯔꯕ ꯄꯥꯎ ꯑꯃ ꯂꯥꯎꯊꯣꯔꯛꯈ꯭ꯔꯦ꯫ ꯆꯍꯤꯗ ꯂꯨꯄꯥ ꯂꯥꯈ 18ꯗꯒꯤ ꯇꯥꯅ ꯏꯟꯀꯝ ꯇꯧꯕ ꯑꯃ ꯍꯦꯛꯅ ꯃꯃꯥꯡꯗ ꯁꯔꯀꯥꯔꯒꯤ ꯁ꯭ꯀꯤꯝ ꯑꯃꯠꯇ ꯐꯪꯈꯤꯗ꯭ꯔꯤꯕ ꯚꯥꯔꯠꯀꯤ ꯏꯃꯨꯡ ꯃꯅꯨꯡ ꯂꯥꯈ 80ꯒꯤ ꯄꯀꯥꯒꯤ ꯌꯨꯝ ꯁꯥꯕꯤꯕꯒꯤ ꯑꯅꯧꯕ ꯁ꯭ꯀꯤꯝ ꯑꯃ ꯂꯧꯈꯠꯈ꯭ꯔꯦ꯫ ꯁ꯭ꯀꯤꯝ ꯑꯁꯤꯒꯤꯗꯃꯛ ꯀꯦꯟꯗ꯭ꯔ ꯁꯔꯀꯥꯔꯅ ꯂꯨꯄꯥ ꯂꯥꯈ ꯀꯔꯣꯔ 48ꯒꯤ ꯑꯦꯂꯣꯠꯃꯦꯟꯠ ꯄꯤꯈ꯭ꯔꯦ ꯍꯥꯏꯔꯤ꯫ RSSꯅ ꯍꯤꯖꯥꯕ ꯑꯃꯁꯨꯡ ꯃꯨꯁꯀꯥꯟꯕꯨ ꯁꯧꯒꯠꯈ꯭ꯔꯦ꯫ ꯍꯤꯖꯥꯕ ꯑꯃꯁꯨꯡ ꯃꯨꯁꯀꯥꯟꯒꯤ ꯃꯥꯏꯀꯩꯗ ꯂꯦꯞꯂꯗꯨꯅ ꯉꯔꯥꯡ RSSꯅ ꯍꯤꯖꯥꯕ ꯑꯃꯁꯨꯡ ꯕꯨꯔꯀꯥ ꯚꯥꯔꯠꯀꯤ ꯁꯪꯁꯀ꯭ꯔꯤꯇꯤꯒꯤ ꯁꯔꯨꯛ ꯑꯃꯅꯤ ꯍꯥꯏꯔꯛꯈ꯭ꯔꯦ꯫ RSSꯀꯤ ꯃꯁꯥ ꯑꯃ ꯑꯣꯏꯔꯤꯕ ꯃꯨꯁꯂꯤꯝ ꯔꯥꯁꯇ꯭ꯔꯤꯌ ꯃꯟꯆꯅꯁꯨ ꯃꯨꯁꯀꯥꯟ ꯑꯃꯁꯨꯡ ꯍꯤꯖꯥꯕꯄꯨ ꯁꯧꯒꯠꯈ꯭ꯔꯦ꯫ ꯃꯨꯁꯀꯥꯟ ꯑꯩꯈꯣꯏꯒꯤ ꯏꯆꯟ ꯏꯆꯥꯅꯤ, ꯖꯩ ꯁ꯭ꯔꯤ ꯔꯥꯝꯒꯤ ꯈꯣꯜꯂꯥꯎ ꯂꯥꯎꯔꯗꯨꯅ ꯍꯤꯖꯥꯕ ꯁꯦꯠꯆꯕ ꯅꯨꯄꯤ ꯃꯆꯥ ꯑꯃꯕꯨ ꯀꯤꯍꯟꯒꯅꯤ ꯍꯣꯠꯅꯈꯤꯕꯗꯨ ꯑꯔꯥꯟꯕ ꯊꯧꯑꯣꯡꯅꯤ ꯍꯥꯏꯔꯛꯈ꯭ꯔꯦ꯫ ꯗꯥꯔꯨꯜ ꯎꯂꯨꯝ ꯕꯁꯀꯥꯟꯗꯤꯒꯤ ꯁꯩꯈꯨꯜ ꯍꯗꯤꯁ ꯃꯧꯂꯥꯅꯥ ꯎꯁꯃꯥꯟ ꯕꯤꯟ ꯕꯁꯤꯔ ꯑꯖꯃꯤ ꯉꯔꯥꯡ ꯅꯨꯃꯤꯗꯥꯡ ꯄꯨꯡ 11:30 ꯇꯥꯕꯗ ꯃꯗ꯭ꯔꯁꯥ ꯑꯁꯤꯗ ꯂꯩꯈꯤꯗ꯭ꯔꯦ꯫ ꯃꯍꯥꯛ ꯑꯁꯦ ꯎꯠꯇꯔ ꯄ꯭ꯔꯗꯦꯁꯀꯤꯅꯤ ꯑꯃꯁꯨꯡ ꯃꯗ꯭ꯔꯁꯥ ꯑꯁꯤꯗ ꯁꯩꯈꯨꯜ ꯍꯗꯤꯁ ꯑꯣꯏꯅ ꯂꯩꯔꯛꯈꯤꯕꯅꯤ꯫ ꯃꯍꯥꯛꯀꯤ ꯖꯅꯥꯖꯥꯒꯤ ꯅꯃꯥꯖ ꯉꯁꯤ ꯖꯨꯍꯔ ꯅꯃꯥꯖ ꯃꯇꯨꯡꯗ ꯑꯗꯥ ꯇꯧꯒꯅꯤ꯫ ꯃꯍꯥꯛꯅ ꯂꯩꯈꯤꯗꯕ ꯑꯁꯤ ꯃꯨꯁꯜꯃꯥꯟ ꯎꯝꯃꯁꯤꯡꯒꯤ ꯆꯥꯎꯔꯕ ꯑꯋꯥꯠꯄ ꯑꯃ ꯑꯣꯏꯍꯧꯔꯒꯅꯤ꯫ ꯃꯍꯥꯛꯅ ꯂꯩꯈꯤꯗꯕ ꯑꯁꯤꯗ ꯐꯤꯗꯕꯦꯛ ꯆꯦꯅꯦꯜꯅ ꯅꯨꯡꯉꯥꯏꯇꯕ ꯐꯣꯡꯗꯣꯛꯂꯤ꯫ ꯍꯧꯈꯤꯕ ꯄꯨꯡ 24ꯗ ꯑꯁꯥꯝꯗ ꯃꯤꯑꯣꯏ 267ꯀꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯃꯤꯑꯣꯏ 766ꯅ ꯅꯥꯕ ꯐꯔꯗꯨꯅ ꯃꯌꯨꯝꯗ ꯍꯟꯈ꯭ꯔꯦ, ꯑꯗꯨꯒ ꯃꯤꯑꯣꯏ ꯇꯔꯨꯛꯅ ꯁꯤꯈꯤ ꯍꯥꯏꯔꯤ꯫ ꯃꯥꯏꯀꯩ ꯑꯃꯔꯣꯝꯗꯅ ꯀꯥꯁꯥꯔ ꯖꯤꯂꯥꯗ ꯍꯧꯈꯤꯕ ꯄꯨꯡ 24ꯗ ꯃꯤꯑꯣꯏ ꯑꯃꯠꯇꯁꯨ ꯀꯣꯚꯤꯗ ꯄꯣꯖꯤꯇꯤꯚ ꯑꯣꯏꯕ ꯊꯦꯡꯅꯈꯤꯗꯦ꯫ ꯀꯔꯤꯝꯒꯟꯖ ꯑꯃꯁꯨꯡ ꯍꯥꯏꯂꯥꯀꯥꯟꯗꯤ ꯗꯤꯁꯇ꯭ꯔꯤꯛꯇ ꯃꯤꯑꯣꯏ ꯑꯃꯃꯝꯗ ꯀꯣꯚꯤꯗ ꯄꯣꯖꯤꯇꯤꯚ ꯑꯣꯏꯕ ꯊꯦꯡꯅꯈꯤ ꯍꯥꯏꯅ ꯍꯦꯜꯊ ꯗꯤꯄꯥꯔꯠꯃꯦꯟꯠꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯃꯦꯔꯤꯀꯥꯒꯤ ꯍꯥꯟꯅꯒꯤ ꯔꯥꯁꯇ꯭ꯔꯄꯇꯤ ꯑꯣꯏꯔꯝꯕ ꯗꯣꯅꯥꯜꯗ ꯇ꯭ꯔꯝꯞ ꯑꯅꯧꯕ ꯋꯥꯊꯣꯛ ꯑꯃꯗ ꯆꯦꯟꯅꯔꯦ꯫ ꯃꯍꯥꯛꯅ ꯔꯥꯁꯇ꯭ꯔꯄꯇꯤ ꯑꯣꯏꯔꯤꯉꯩ ꯃꯇꯝꯗ ꯋꯥꯏꯠ ꯍꯥꯎꯁꯀꯤ ꯑꯣꯐꯤꯁꯤꯌꯦꯜ ꯃꯔꯨꯑꯣꯏꯕ ꯆꯦ ꯆꯥꯡ ꯀꯌꯥ ꯇꯣꯏꯂꯦꯠꯇ ꯐ꯭ꯂꯥꯁ ꯇꯧꯗꯨꯅ ꯃꯥꯡꯍꯟꯈꯤꯕꯒꯤ ꯋꯥꯐꯝ ꯀꯌꯥ ꯅꯧꯍꯧꯅꯅ ꯊꯣꯔꯛꯂꯦ꯫ ꯗꯣꯅꯥꯜꯗ ꯇ꯭ꯔꯝꯞꯅ ꯔꯥꯁꯇ꯭ꯔꯄꯇꯤ ꯑꯣꯏꯕ ꯃꯇꯝꯗ ꯋꯥꯏꯠ ꯍꯥꯎꯁꯀꯤ ꯄ꯭ꯔꯣꯇꯣꯀꯣꯜ ꯀꯌꯥꯁꯨ ꯉꯥꯛꯂꯝꯗꯦ ꯍꯥꯏꯅꯁꯨ ꯄꯜꯂꯤ꯫ ꯋꯥꯏꯠ ꯍꯥꯎꯁꯀꯤ ꯄ꯭ꯔꯦꯁꯤꯗꯦꯟꯁꯤꯌꯦꯜ ꯔꯦꯀꯣꯔꯗ ꯀꯌꯥ ꯁꯦꯒꯥꯏꯈꯤꯕꯒꯤ ꯃꯇꯥꯡꯗ ꯋꯥꯐꯝꯕꯨ ꯄꯜꯂꯗꯨꯅ ꯅꯦꯁꯅꯦꯜ ꯑꯥꯔꯀꯥꯏꯚꯅ ꯃꯔꯤ ꯃꯈꯣꯡ ꯄꯨꯝꯕ ꯍꯟꯅ ꯑꯃꯨꯛ ꯊꯤꯗꯣꯛ ꯍꯨꯝꯗꯣꯛꯈ꯭ꯔꯦ꯫ ꯃꯍꯥꯛꯀꯤ ꯃꯊꯛꯇ ꯑꯣꯐꯤꯁꯤꯌꯦꯜ ꯗꯣꯀꯨꯃꯦꯟꯠꯁ ꯀꯌꯥ ꯐ꯭ꯂꯣꯔꯤꯗꯥꯗ ꯊꯥꯈꯤ ꯍꯥꯏꯅꯁꯨ ꯃꯔꯥꯜ ꯁꯤꯔꯛꯈ꯭ꯔꯦ꯫ ꯂꯣꯏꯅ ꯂꯣꯏꯅꯅ ꯋꯥꯏꯠ ꯍꯥꯎꯁꯀꯤ ꯑꯣꯐꯤꯁꯤꯌꯦꯜ ꯀꯣꯜ ꯗꯤꯇꯦꯜꯁꯨ ꯐꯪꯍꯟꯈꯤꯗ꯭ꯔꯦ ꯍꯥꯏꯅꯁꯨ ꯃꯈꯥ ꯇꯥꯅ ꯄꯜꯂꯤ꯫ ꯅꯦꯄꯥꯜꯒꯤ ꯅꯣꯡꯆꯨꯞ ꯊꯪꯕ ꯁꯔꯨꯛꯇ ꯂꯩꯕ ꯉꯝꯈꯩꯗ ꯆꯥꯏꯅꯥꯅ ꯉꯝꯈꯩ ꯂꯥꯟꯁꯤꯟꯅ ꯂꯝ ꯂꯧꯁꯤꯜꯂꯛꯂꯤꯕ ꯑꯁꯤꯒꯤ ꯃꯇꯥꯡꯗ ꯆꯥꯏꯅꯥ ꯑꯃꯗꯤ ꯅꯦꯄꯥꯜ ꯑꯅꯤꯒꯤ ꯃꯔꯛꯇ ꯗꯤꯄ꯭ꯂꯣꯃꯦꯇꯤꯛ ꯑꯣꯏꯕ ꯋꯥꯔꯤ ꯁꯥꯗꯨꯅ ꯋꯥꯔꯣꯏꯁꯤꯟ ꯄꯨꯔꯛꯀꯗꯕꯅꯤ ꯍꯥꯏꯅꯁꯨ ꯐꯣꯡꯗꯣꯔꯛꯈ꯭ꯔꯦ꯫ ꯏꯟꯇꯔꯅꯦꯁꯅꯦꯜ ꯃꯦꯗꯤꯌꯥꯗ ꯁꯟꯗꯣꯛꯈꯤꯕ ꯄꯥꯎ ꯑꯃ ꯅꯦꯄꯥꯜꯒꯤ ꯒꯚꯔꯟꯃꯦꯟꯠꯅ ꯐꯣꯡꯗꯣꯛꯂꯗꯨꯅ ꯅꯣꯡꯆꯨꯞ ꯊꯪꯕ ꯅꯦꯄꯥꯜꯒꯤ ꯁꯔꯨꯛꯇ ꯆꯥꯏꯅꯥꯅ ꯉꯝꯈꯩ ꯂꯥꯟꯁꯤꯟꯅ ꯂꯝ ꯍꯦꯟꯖꯤꯜꯂꯛꯂꯤꯕ ꯑꯁꯤ ꯂꯩꯕꯥꯛ ꯑꯅꯤꯁꯤꯒꯤ ꯑꯣꯏꯕ ꯉꯝꯈꯩ ꯄꯔꯤꯡꯗꯅꯤ ꯍꯥꯏꯕꯗꯨ ꯈꯪꯂꯦ꯫ ꯅꯦꯄꯥꯜꯒꯤ ꯀꯝꯃ꯭ꯌꯨꯅꯤꯀꯦꯁꯟ ꯃꯤꯅꯤꯁꯇꯔ ꯒ꯭ꯌꯥꯅꯦꯟꯗ꯭ꯔ ꯀꯔꯀꯤꯅ ꯐꯣꯡꯗꯣꯔꯛꯄꯗ, ꯉꯝꯈꯩ ꯂꯥꯟꯁꯤꯟꯅ ꯂꯝ ꯂꯧꯁꯤꯜꯂꯛꯈꯤꯕ ꯑꯁꯤ ꯑꯁꯦꯡꯕ ꯌꯨꯝꯐꯝꯗ ꯋꯥꯔꯤ ꯋꯥꯇꯥꯏ ꯁꯥꯔꯒ ꯂꯣꯏꯁꯤꯟꯕ ꯄꯥꯝꯃꯤ, ꯔꯤꯄꯣꯔꯠ ꯈꯛꯇꯪ ꯂꯧꯔꯒ ꯃꯗꯨꯗ ꯌꯨꯝꯐꯝ ꯑꯣꯏꯗꯨꯅ ꯋꯥꯔꯤ ꯁꯥꯕ ꯄꯥꯝꯗꯦ ꯍꯥꯏꯅ ꯐꯣꯡꯗꯣꯛꯈꯤ꯫ ꯍꯧꯈꯤꯕ ꯁꯒꯣꯜꯁꯦꯟ ꯅꯨꯃꯤꯠꯇ ꯅ꯭ꯌꯨ ꯖꯤꯂꯦꯟꯒꯤ ꯄꯥꯔꯂꯤꯌꯥꯃꯦꯟꯠ ꯃꯃꯥꯡꯗ ꯄꯨꯂꯤꯁ ꯑꯃꯗꯤ ꯑꯦꯟꯇꯤ ꯄ꯭ꯔꯣꯇꯦꯁꯇꯔꯁꯤꯡ ꯈꯨꯠ ꯊꯣꯛꯅꯈꯤꯕꯒ ꯂꯣꯏꯅꯅ ꯊꯧꯗꯣꯛ ꯑꯗꯨꯗ ꯍꯛꯊꯦꯡꯅꯅ ꯆꯦꯟꯅꯔꯤꯕ ꯑꯦꯟꯇꯤ ꯄ꯭ꯔꯣꯇꯦꯁꯇꯔ 50 ꯄꯨꯂꯤꯁꯅ ꯐꯥꯖꯤꯟꯈ꯭ꯔꯦ꯫ ꯊꯧꯗꯣꯛ ꯑꯗꯨ ꯑꯦꯟꯇꯤ ꯄ꯭ꯔꯣꯇꯦꯁꯇꯔ ꯑꯦꯛꯇꯤꯚꯤꯁꯁꯤꯡꯅ ꯄꯥꯔꯂꯤꯌꯥꯃꯦꯟꯠ ꯇꯝꯅ ꯚꯦꯛꯁꯤꯟ ꯀꯥꯞꯄꯒꯤ ꯃꯥꯌꯣꯛꯇ ꯌꯥꯅꯤꯡꯗꯕ ꯐꯣꯡꯗꯣꯛꯇꯨꯅ ꯂꯥꯎ ꯈꯣꯡꯗꯨꯅ ꯆꯪꯁꯤꯜꯂꯛꯄꯗ ꯄꯨꯂꯤꯁꯅ ꯃꯈꯣꯏꯕꯨ ꯊꯤꯡꯅꯅꯕ ꯍꯣꯠꯅꯈꯤ ꯑꯃꯗꯤ ꯄꯥꯔꯂꯤꯌꯥꯃꯦꯟꯠꯀꯤ ꯆꯪꯐꯝ ꯑꯗꯨꯒꯤ ꯂꯥꯏꯟꯗꯒꯤ ꯆꯪꯂꯛꯇꯅꯕ ꯀꯟꯅ ꯃꯨꯛꯅꯈꯤ꯫ ꯂꯥꯏꯟ ꯑꯗꯨ ꯍꯦꯟꯖꯤꯟꯅ ꯆꯪꯂꯛꯈꯤꯕ ꯍꯣꯠꯅꯕꯗꯒꯤ ꯄꯨꯂꯤꯁꯅ ꯃꯈꯣꯏ 50ꯕꯨ ꯐꯥꯈꯤꯕꯅꯤ꯫ ꯍꯧꯖꯤꯛ ꯑꯃꯨꯛ ꯂꯧꯕꯤꯔꯁꯤ ꯁꯥꯟꯅꯕꯨꯡꯒꯤ ꯄꯥꯎ꯫ ꯑꯕꯨ ꯙꯥꯕꯤꯗ ꯆꯠꯊꯔꯤꯕ ꯀ꯭ꯂꯕ ꯋꯥꯔꯜ ꯀꯞꯀꯤ ꯃꯦꯆꯇ ꯁꯥꯎꯗꯤ ꯑꯔꯕꯀꯤ ꯑꯜ ꯍꯤꯂꯥꯜꯕꯨ ꯆꯦꯜꯁꯤꯌꯥꯅ ꯒꯣꯜ 1-0ꯗ ꯃꯥꯏꯊꯤꯕ ꯄꯤꯗꯨꯅ ꯐꯥꯏꯅꯦꯜꯗ ꯆꯪꯈ꯭ꯔꯦ꯫ ꯆꯦꯜꯁꯤꯌꯥ ꯇꯤꯝꯒꯤ ꯃꯥꯏꯀꯩꯗꯒꯤ ꯔꯣꯃꯦꯜ ꯂꯨꯀꯥꯀꯨ ꯈ꯭ꯋꯥꯏꯗꯒꯤ ꯃꯔꯨꯑꯣꯏꯕ ꯒꯣꯜ ꯑꯗꯨ ꯆꯟꯈꯤ꯫ ꯂꯥꯛꯂꯤꯕ ꯀꯨꯝꯖꯥ 2024 ꯄꯦꯔꯤꯁ ꯑꯣꯂꯤꯝꯄꯤꯛꯇ ꯃꯤꯠꯌꯦꯡ ꯊꯝꯂꯗꯨꯅ ꯋꯥꯔꯜ ꯅꯝꯕꯔ 33ꯗ ꯂꯩꯔꯤꯕ ꯏꯟꯗꯤꯌꯟ ꯇꯦꯕꯜ ꯇꯦꯅꯤꯁ ꯁ꯭ꯇꯥꯔ ꯁꯥꯊꯤꯌꯟ ꯒꯅꯦꯁꯦꯈꯔ ꯀꯨꯝꯖꯥ 2022 ꯑꯃꯁꯨꯡ 2023 ꯁꯦꯁꯟꯒꯤꯗꯃꯛ ꯇꯣꯞ ꯇꯥꯌꯔ ꯐ꯭ꯔꯦꯟꯆ ꯄ꯭ꯔꯣ ꯑꯦ ꯂꯤꯒꯇ ꯈꯨꯠꯌꯦꯛ ꯄꯤꯅꯗꯨꯅ ꯃꯍꯥꯛꯅ ꯖꯨꯔꯥ ꯃꯣꯔꯦꯁ ꯇꯦꯅꯤꯁ ꯗꯤ ꯇꯦꯕꯜ ꯀ꯭ꯂꯕꯇ ꯁꯥꯟꯅꯔꯒꯅꯤ꯫ ꯋꯥꯐꯝ ꯑꯁꯤ ꯃꯍꯥꯛꯀꯤ ꯏꯟꯁꯇꯥꯒ꯭ꯔꯥꯝꯗ ꯐꯣꯡꯗꯣꯛꯈꯤꯕꯅꯤ꯫ ꯄꯥꯎ ꯂꯣꯏꯖꯔꯦ꯫ ꯐꯤꯗꯕꯦꯛ ꯆꯦꯅꯦꯜꯅ ꯇꯥꯕꯤꯔꯤꯕ ꯄꯨꯝꯕꯕꯨ ꯑꯃꯨꯛ ꯍꯟꯅ ꯏꯀꯥꯏ ꯈꯨꯝꯅꯖꯔꯤ꯫